ꯀꯩꯀꯥ ꯀꯩꯁꯨꯝ ꯀꯩꯅꯣ ꯂꯩꯇꯦꯕ ꯀꯣ꯫ ꯑꯩꯈꯣꯏ ꯑꯗꯣ ꯃꯦꯝ, ꯑꯩꯗꯤ ꯀꯥꯟꯅꯕ ꯌꯥꯝ ꯂꯩꯔꯦ꯫ ꯀꯥꯟꯅꯕ ꯑꯗꯨꯝ ꯅꯨꯡꯇꯤꯒꯤ ꯀꯥꯟꯅꯕ ꯃꯌꯥꯝ ꯐꯪꯉꯦ꯫ ꯉꯁꯤꯁꯨ ꯑꯩ ꯍꯁꯕꯦꯟꯒꯤ ꯀꯩꯅꯣ ꯇꯧꯔꯛꯑꯦ, ꯍꯤꯗꯥꯛꯀ ꯊꯤꯟꯕꯤꯔꯛꯑꯦ ꯑꯣꯐꯤꯁꯀꯤ ꯃꯤꯅ꯫ ꯑꯩꯒꯤꯗꯤ ꯀꯥꯟꯅꯕ ꯉꯥꯛꯇ ꯉꯥꯏꯔꯦ꯫ ꯀꯥꯟꯅꯕꯗꯣ ꯈꯤꯇꯪ ꯁꯤꯌꯔ ꯇꯧ꯫ ꯑꯩꯅꯦ, ꯀꯩꯅꯣ, ꯑꯩ 110% ꯑꯩꯒꯤ ꯁꯥꯎꯟꯁꯦ, ꯑꯩꯅ ꯇ꯭ꯔꯥꯏ ꯇꯧꯔꯛꯑꯦꯕꯀꯣ ꯃꯦꯝ꯫ ꯅꯣꯡꯃꯗ ꯒꯥꯔꯤ ꯑꯃ ꯍꯦꯛ ꯌꯣꯜꯂꯨꯕ ꯂꯣꯏꯔꯛꯄꯗ ꯑꯩꯁꯦ ꯈꯣꯟꯁꯤ ꯑꯗꯨꯝ ꯉꯥꯡꯕꯅꯦꯕ꯫ ꯑꯗꯣ ꯍꯟꯗꯛꯁꯦ ꯅꯣꯡꯃꯗ ꯒꯥꯔꯤ ꯑꯅꯤ ꯌꯣꯟꯕ, ꯑꯃ ꯌꯣꯟꯕ ꯑꯗꯨꯝ ꯂꯥꯎꯔꯒ ꯑꯩꯉꯣꯟꯗ ꯇꯨꯝꯕꯒꯤ ꯃꯇꯝꯁꯦ ꯔꯦꯁ ꯐꯪꯗꯕꯅꯤꯅ ꯑꯩꯁꯦ ꯑꯩꯒꯤ ꯏꯊꯧꯗ ꯀꯟꯁꯦꯟꯇ꯭ꯔꯦꯁꯟ ꯐꯪꯗꯦꯕꯀꯣ꯫ ꯑꯗꯨꯕꯨ ꯑꯩꯅ ꯏꯁꯣꯔꯗ ꯅꯤꯌꯦꯕ, ꯑꯁꯤꯒꯤ ꯀ꯭ꯂꯥꯁꯁꯦ ꯑꯁꯤꯃꯗꯤ ꯌꯥꯎꯅꯤꯡ, ꯑꯩꯒꯤ ꯆꯞ ꯆꯥꯕ ꯀꯝꯐꯣꯔꯇꯦꯕꯜ ꯑꯣꯏꯕ ꯃꯇꯝ ꯑꯃꯗ ꯄꯤꯕꯤꯔꯒꯗꯤ ꯅꯨꯡꯉꯥꯏꯈ꯭ꯔꯅꯤꯗꯅ ꯍꯥꯏꯅ ꯈꯜꯂꯒ ꯅꯤꯔꯤꯉꯩ ꯃꯔꯛꯁꯤꯗ ꯏꯃꯥꯟꯅꯕꯤ ꯑꯃꯅ ꯃꯦꯝꯒꯤꯁꯤ ꯑꯩꯉꯣꯟꯗ ꯑꯣꯐꯔ ꯇꯧꯔꯛꯄꯅꯦ꯫ ꯑꯩꯉꯣꯟꯗꯗꯤ ꯌꯥꯝ ꯅꯨꯡꯉꯥꯏꯕꯗꯣ ꯑꯣꯏꯔꯦ ꯍꯧꯖꯤꯛ꯫ ꯑꯣꯏꯔꯛꯀꯅꯤ, ꯑꯣꯏꯔꯛꯀꯅꯤ꯫ ꯑꯩꯈꯣꯏꯒꯤꯅꯦ, ꯑꯩꯒꯤ ꯁꯤꯒ ꯊꯣꯠꯁꯤꯒ ꯑꯅꯥꯕ ꯑꯝꯇ ꯂꯩꯇ꯭ꯔꯦ ꯑꯩ ꯍꯛꯆꯥꯡꯗ꯫ ꯗꯣꯛꯇꯔꯒꯤ ꯃꯦꯗꯤꯁꯤꯟ ꯆꯥꯕ ꯂꯣꯏꯗ꯭ꯔꯦ, ꯑꯩ ꯀꯥꯎꯔꯦ꯫ ꯊꯥꯗꯣꯛꯈ꯭ꯔꯕꯅꯤꯅ꯫ ꯑꯗꯩ ꯁꯦꯀꯦꯟꯗ ꯑꯃꯨꯛ ꯑꯩꯒꯤ ꯍꯁꯕꯦꯟꯒꯤ ꯃꯇꯦꯡꯗꯣ ꯂꯥꯛꯄ ꯍꯧꯔꯦ ꯉꯁꯤꯗꯒꯤ꯫ ꯌꯨꯝꯗ ꯑꯗꯨꯝ ꯃꯣꯏꯒꯤ ꯑꯣꯐꯤꯁꯔ, ꯀꯩꯅꯣꯒꯤ, FCIꯒꯤ ꯑꯣꯐꯤꯁꯔꯗꯨꯅ ꯐ꯭ꯂꯦꯛꯀ ꯊꯤꯡꯀꯠꯄ ꯀꯥꯔꯒ ꯊꯤꯜꯂꯛꯑ ꯑꯗꯨꯝ ꯍꯤꯗꯥꯛꯇꯣ ꯑꯗꯨꯃꯥꯏꯅ ꯊꯤꯟꯕꯤꯔꯛꯇꯅ ꯍꯤꯗꯥꯛ ꯐꯪꯕ ꯍꯧꯔꯦ꯫ ꯍꯧꯖꯤꯛ ꯑꯩꯈꯣꯏꯒꯤ, ꯀꯩ ꯍꯥꯏꯅꯤ, ꯏꯅꯦꯝꯄꯣꯛꯁꯨ ꯑꯗꯨꯝ ꯐꯔꯛꯏ ꯃꯌꯥꯝ꯫ ꯑꯩꯁꯦ ꯀꯔꯤꯝꯇ ꯋꯥꯕꯤꯗ꯭ꯔꯦ, ꯏꯅꯦꯝꯄꯣꯛꯀꯤ ꯁꯦꯕꯥ ꯇꯧꯕ ꯀꯩꯁꯨ ꯋꯥꯗ꯭ꯔꯦ ꯃꯦꯝ, ꯌꯥꯝ ꯅꯨꯡꯉꯥꯏꯔꯦꯗ꯫ ꯄꯨꯟꯁꯤꯁꯦ ꯅꯨꯡꯉꯥꯏꯕꯩ ꯅꯨꯡꯉꯥꯏꯕ ꯉꯥꯛꯇ ꯍꯥꯏꯔꯦ꯫ ꯑꯗꯣ ꯅꯍꯥꯟꯁꯨ 16,000ꯔ ꯀꯩꯅꯣ ꯑꯦꯃꯥꯎꯟꯠ ꯑꯃ ꯐꯪꯉꯤ ꯍꯥꯏꯔꯦꯀꯣ, ꯆꯦꯔꯤꯇꯤ ꯇꯧꯕꯗꯒꯤ꯫ ꯑꯧ, ꯑꯗꯨꯗꯤ ꯀꯩꯅꯣꯅꯦ ꯃꯦꯝ, ꯑꯩꯒꯤ ꯊꯝꯈꯤꯕꯗꯨ ꯀꯥꯎꯈꯤꯕꯅꯦ꯫ ꯐꯪꯉꯛꯄ, ꯁꯗꯟꯂꯤ ꯐꯪꯉꯛꯄ ꯍꯥꯏꯇꯥꯔꯦꯀꯣ꯫ ꯑꯗꯨꯁꯨ ꯌꯥꯝ ꯐꯪꯉꯤ ꯍꯧꯖꯤꯛ, ꯑꯗꯨꯝ ꯐꯪꯉꯒ ꯂꯩ ꯑꯩꯒꯤꯗꯤ꯫ ꯃꯦꯝ, ꯑꯗꯨꯗꯤ ꯌꯥꯝ ꯗꯤꯐ꯭ꯔꯦꯟꯁꯗꯤ ꯌꯥꯝ ꯂꯩꯔꯦꯗ, ꯗꯤꯐ꯭ꯔꯦꯟꯁꯇꯤ ꯌꯥꯝ ꯂꯩꯔꯦ ꯃꯦꯝ꯫ ꯑꯩꯗꯤꯀꯣ ꯆꯠꯊꯣꯛꯑꯁꯨꯅꯦ ꯑꯗꯨꯝ ꯃꯥꯏꯟꯁꯦ ꯀꯩꯅꯣ ꯇꯧ ꯂꯩꯔꯦꯕ, ꯏꯪꯊꯔꯒ ꯇꯞꯊꯔꯒ ꯑꯗꯨꯝ ꯒꯥꯔꯤ ꯊꯧ ꯊꯧꯅꯁꯨ ꯑꯗꯨꯝ "I am sorry, please forgive me, thank you, I love youꯁꯦ ꯑꯗꯨꯝ ꯍꯥꯏꯔ ꯁꯣꯜꯂꯦ꯫ ꯑꯗꯒꯤ ꯈꯤꯇꯪ ꯇ꯭ꯔꯥꯐꯤꯛ ꯈꯤꯇꯪ ꯂꯩꯔꯝꯃꯐꯥꯎ ꯑꯩꯗꯤ ꯌꯨꯝꯗ ꯌꯥꯝ ꯊꯨꯅ ꯌꯧꯔꯦ, ꯌꯨꯅꯤꯚꯔꯁꯅ ꯆꯥꯟꯕꯤꯗꯨꯅ ꯌꯨꯝꯗ ꯌꯥꯝ ꯊꯨꯅ ꯌꯧꯔꯦ ꯍꯥꯏꯁꯦ ꯑꯗꯨꯝ ꯁꯣꯜꯂ ꯁꯣꯜꯂ ꯆꯠꯂꯦ꯫ ꯑꯩ ꯌꯦꯠꯂꯣꯝ ꯃꯥꯏꯔꯣꯝ ꯀꯔꯤꯝ ꯌꯦꯡꯉꯨꯗ꯭ꯔꯦ꯫ ꯍꯥꯏꯕꯗꯤ ꯌꯨꯝꯁꯦ ꯊꯨꯅ ꯌꯧꯅꯤꯡꯕ, ꯃꯇꯝꯁꯨ ꯌꯥꯝꯅ ꯂꯤꯛꯆꯕꯅꯤꯅꯕꯀꯣ꯫ ꯌꯥꯝ ꯆꯤꯜꯂꯦ ꯃꯦꯝ, ꯑꯩꯁꯦ ꯆꯠꯇꯕꯁꯨ ꯌꯥꯗꯕꯒꯤ ꯆꯠꯂꯦꯕ꯫ ꯑꯗꯨꯕꯨꯗꯤ ꯑꯁ ꯌꯥꯝ ꯍꯁꯕꯦꯟꯒ ꯑꯩꯒ ꯂꯩꯕ ꯔꯤꯂꯦꯁꯟꯁꯨ ꯌꯥꯝ ꯌꯥꯝ ꯍꯣꯡꯉꯦ, ꯌꯥꯝ ꯐꯔꯦ꯫ ꯍꯥꯟꯅꯗꯤ ꯑꯩꯅꯗ ꯏꯁꯧ ꯄꯨꯂꯥꯡꯗ ꯂꯥꯡꯉ ꯄꯨꯂꯥꯡ, ꯍꯥꯏꯗꯤ ꯑꯩꯅ ꯂꯣꯏ ꯍꯣꯠꯅꯕꯒꯤꯀꯣ, ꯑꯩꯁꯦ ꯋꯥꯕꯒꯤꯀꯣ, ꯄꯨꯂꯥꯡꯗ ꯂꯥꯡꯕꯤꯕꯗꯣ ꯑꯩꯅꯁꯨ ꯑꯃꯨꯛ ꯅꯨꯡꯉꯥꯏꯔꯛꯇꯦ꯫ ꯍꯧꯖꯤꯛꯇꯤ ꯚꯥꯞ ꯇꯥꯔꯦ ꯃꯦꯝ꯫ ꯑꯩꯗꯣ ꯀ꯭ꯂꯥꯁ ꯃꯌꯥꯝ ꯌꯥꯎꯔꯦ, ꯑꯗꯨ ꯑꯣꯏꯁꯨ ꯁꯤꯅ ꯏꯅꯨꯡ ꯅꯨꯡꯉꯥꯏꯕ ꯑꯣꯏꯕꯒꯤꯀꯣ ꯑꯩꯁꯦ ꯌꯥꯝ ꯅꯨꯡꯉꯥꯏꯔꯦ꯫ ꯑꯩꯈꯣꯏꯒꯤ ꯏꯃꯥꯟꯅꯕꯤ ꯕꯕꯤꯇꯥꯗꯣ, ꯑꯗꯨꯗꯁꯨ ꯐꯣꯟ ꯇꯧꯔꯦ, "ꯕꯕꯤꯇꯥ, ꯑꯩ ꯄꯨꯛꯅꯤꯡꯗ ꯅꯨꯡꯉꯥꯏꯔꯦ꯫" ꯑꯩꯁꯦ ꯄꯨꯛꯅꯤꯡꯗ ꯅꯨꯡꯉꯥꯏꯔꯦ, ꯂꯥꯛꯑꯣ ꯍꯥꯏ꯫ ꯉꯔꯥꯡ ꯆꯠꯂꯒ ꯑꯩꯈꯣꯏꯅꯤꯁꯨ ꯐꯝꯃꯒ ꯑꯆꯥꯄꯣꯠꯀ ꯆꯥꯃꯤꯟꯅꯔꯦ, ꯋꯥꯔꯤ ꯋꯥꯇꯥꯏꯒ ꯇꯧꯅꯔꯤꯅꯤ꯫ "ꯑꯁ, ꯄꯨꯛꯅꯤꯡ ꯅꯨꯡꯉꯥꯏꯔꯦ ꯕꯕꯤꯇꯥ, ꯑꯩꯗꯤ ꯄꯨꯛꯅꯤꯡ ꯅꯨꯡꯉꯥꯏꯔꯦ꯫" ꯃꯥꯅ "ꯑꯩꯁꯨ ꯅꯨꯡꯉꯥꯏꯔꯦ" ꯍꯥꯏꯔꯦ꯫ ꯑꯗꯨꯃꯥꯏꯅ ꯑꯍꯣꯡꯕꯗꯤ ꯌꯥꯝ ꯂꯩꯔꯦ꯫ ꯑꯩꯗꯣ ꯍꯥꯟꯅ ꯃꯉꯣꯟꯗꯅꯦ, ꯀꯩꯅꯣꯅꯦ, ꯑꯩꯒꯤ ꯑꯋꯥꯕꯁꯤꯒ ꯀꯞꯄꯒ ꯋꯥꯔꯤꯒ ꯁꯥꯔꯗꯅ, ꯃꯥꯗꯤ ꯃꯦꯝꯗꯩ ꯈꯔ ꯑꯦꯗꯚꯥꯟꯁ ꯑꯣꯏꯅ ꯈꯪꯉꯕ, ꯍꯥꯏꯕꯗꯤ ꯃꯤꯒꯤ ꯅꯦꯒꯦꯇꯤꯚ ꯑꯗꯨ ꯑꯗꯥꯁꯦ ꯀꯣꯟꯅ ꯑꯩꯁꯨ ꯃꯦꯝꯅ ꯍꯥꯏꯔꯛꯄꯗꯒꯤ ꯈꯪꯉꯦꯗꯅꯀꯣ꯫ ꯑꯗꯣ ꯑꯩꯅ ꯍꯥꯏꯔꯨꯏꯁꯤꯗꯤ ꯂꯥꯜꯂꯦꯗꯅ, ꯃꯥꯗꯤ ꯏꯁꯧ ꯇꯥꯅꯤꯡꯉꯝꯃꯔꯣꯏ꯫ ꯑꯗꯣ ꯁꯥꯗ꯭ꯔꯦ, ꯁꯥꯗ꯭ꯔꯦ꯫ ꯑꯩ ꯀꯩꯝꯇ ꯁꯥꯗ꯭ꯔꯦ꯫ ꯅꯦꯒꯦꯇꯤꯚꯁꯦ ꯀꯩꯝꯇ ꯁꯥꯗ꯭ꯔꯦ꯫ ꯀꯞꯄꯤ ꯄꯣꯠꯅꯤ ꯃꯉꯣꯟꯗꯒ꯫ ꯑꯩꯅ ꯋꯥꯕꯁꯦ ꯁꯤꯅꯤ ꯀꯥꯏꯅ ꯇꯥꯅꯤꯡꯉꯝꯃꯔꯣꯏ ꯈꯜꯂꯒꯅꯦ, ꯔꯤꯌꯦꯂꯥꯏꯖꯦꯁꯟ ꯂꯥꯛꯆꯕꯗꯣ ꯑꯗꯨ ꯑꯣꯏꯔꯦ꯫ ꯁꯥꯗ꯭ꯔꯦ ꯍꯧꯖꯤꯛꯇꯤ, ꯀꯩꯝ ꯁꯥꯟꯅꯗ꯭ꯔꯦ꯫ ꯍꯧꯖꯤꯛꯇꯤ ꯅꯨꯡꯉꯥꯏꯕ ꯉꯥꯛꯇ ꯂꯥꯛꯑꯅꯤ꯫ ꯅꯨꯡꯉꯥꯏꯍꯟꯒꯦꯅ 3, 4 ꯗꯦꯖ ꯑꯣꯏꯕꯗ ꯂꯣꯏꯕ ꯑꯅꯣꯛꯄ ꯍꯔꯥꯎꯕ ꯉꯥꯛꯇ ꯑꯣꯏꯌꯦꯕ꯫ ꯑꯗꯣ ꯌꯥꯝ ꯅꯨꯡꯉꯥꯏ꯫ ꯑꯗꯨꯅꯅꯦ ꯃꯦꯝ, ꯑꯩꯈꯣꯏꯁꯦ ꯁꯦꯂꯦꯛꯇꯦꯠ ꯄꯥꯔꯁꯟꯅꯦ ꯍꯥꯏꯕꯗꯣ ꯑꯩꯅ ꯑꯗꯨꯝ 100% ꯆꯨꯝꯃꯦꯅ ꯈꯜꯂꯦꯕ꯫ ꯆꯨꯝꯃꯦ, ꯆꯨꯝꯃꯦ, ꯌꯥꯝ ꯆꯨꯝꯃꯦ꯫ ꯌꯨꯅꯤꯚꯔꯁꯅ ꯌꯥꯔꯕ꯫ ꯁꯤ ꯍꯥꯏꯅꯤꯡꯉꯦ ꯑꯩꯒꯤ ꯁꯥꯏꯠꯇꯒꯤ꯫ ꯍꯣꯏ, ꯍꯣꯏ, thank you, thank you share ꯇꯧꯕꯤꯕꯒꯤ, ꯆꯦ ꯁꯀꯨꯟꯇꯂꯥ꯫ ꯋꯥꯈꯜꯁꯦ ꯑꯌꯥꯝꯕ ꯍꯥꯏꯕꯗꯤ ꯕꯤꯖꯤꯅꯦꯁ ꯇꯧꯕꯁꯦ ꯇꯦꯟꯁꯟ ꯂꯩꯗꯅ꯫ ꯍꯣꯏ꯫ ꯇꯦꯟꯁꯟꯗꯤ ꯌꯥꯝ ꯍꯟꯊꯔꯦ ꯍꯧꯖꯤꯛ꯫ ꯑꯗꯨꯅ ꯇꯦꯟꯁꯟꯁꯦ ꯍꯟꯊꯔꯕꯅꯦ, ꯆꯥꯅꯤꯡ ꯇꯥꯅꯅꯦ ꯑꯩꯒꯤ ꯁꯞꯄꯣꯔꯠ ꯃꯤ ꯃꯌꯥꯝ ꯂꯥꯛꯑꯅꯤꯅ ꯕꯤꯂꯤꯞ ꯂꯩꯔꯦ꯫ ꯑꯩꯅ ꯄꯥꯝꯃꯤꯕ ꯄꯣꯠꯇꯣ ꯐꯪꯉꯅꯤꯁꯨ ꯕꯤꯂꯤꯞ ꯂꯩꯔꯦ꯫ ꯑꯩ ꯁꯣꯏꯗꯅ, ꯑꯩ ꯑꯦꯔꯥꯎꯟ ꯊꯥ ꯑꯃꯅꯤ ꯁꯣꯝꯗ ꯁꯣꯏ ꯆꯦꯟꯖ ꯂꯥꯛꯀꯅꯤ꯫ ꯂꯥꯛꯀꯅꯤ, ꯊꯥ ꯑꯃꯅꯤꯒ ꯅꯠꯇꯦ, ꯍꯧꯖꯤꯛꯁꯦ ꯂꯣꯏꯕꯒ ꯁꯤꯒꯤ ꯃꯅꯨꯡꯗ ꯑꯗꯨꯝ ꯂꯥꯛꯇ꯭ꯔꯣꯕꯅꯤ꯫ ꯊꯥꯒ ꯅꯠꯇꯦ, ꯊꯥꯖꯕ ꯊꯝꯃꯣ꯫ ꯑꯣꯀꯦ꯫ ꯑꯗꯨꯝ꯫ ꯊꯥꯖꯩ꯫ ꯑꯩ 21 ꯗꯦꯖꯁꯦ, ꯃꯦꯝ, ꯑꯩ 21 ꯗꯦꯖꯁꯦ ꯌꯥꯝ ꯐꯖꯅ ꯄ꯭ꯔꯦꯛꯇꯤꯁ ꯇꯧꯏ꯫ ꯑꯣꯏ, ꯉꯔꯥꯡꯗꯤ ꯑꯩ ꯈꯤꯇꯪ ꯆꯥꯅꯤꯡ, ꯍꯥꯏꯗꯤ ꯑꯩꯒꯤ ꯐꯨꯜ ꯀꯣꯟꯐꯤꯗꯦꯟꯁ ꯈꯤꯇꯪ, ꯍꯥꯏꯗꯤ ꯊꯃꯣꯏꯗ ꯆꯔꯥꯡꯅꯔꯒ ꯇꯧꯋꯦꯕꯀꯣ꯫ ꯉꯔꯥꯡꯁꯦ ꯑꯗꯨꯝ ꯀꯩꯅꯣꯝꯃ ꯑꯗꯨꯝ ꯈꯔ ꯊꯣꯛꯅꯕꯒꯤ ꯑꯗꯨꯝ ꯇꯧꯕꯗꯤ ꯇꯧꯏ ꯉꯔꯥꯡꯁꯦ, ꯑꯗꯨꯕꯨ ꯑꯩꯒꯤ ꯌꯥꯝꯅ ꯆꯥꯅꯤꯡ ꯇꯥꯅ ꯀꯣꯟꯐꯤꯗꯦꯟꯁ ꯈꯤꯇꯪ ꯋꯥꯠꯇꯛꯇꯅꯀꯣ, ꯍꯣꯕꯦ ꯍꯣꯕꯦ ꯇꯧꯕꯒꯤ ꯈꯨꯇꯧꯗꯣ ꯑꯗꯨꯗ ꯇꯧꯋꯦꯕ꯫ ꯑꯗꯨꯕꯨ ꯅꯨꯃꯤꯠꯇꯤꯗꯤ ꯀꯥꯎꯟ ꯇꯧꯋꯦꯕ ꯉꯔꯥꯡꯐꯥꯎ꯫ ꯑꯗꯣ ꯉꯁꯤ ꯍꯧꯖꯤꯛꯁꯦ ꯑꯩ ꯍꯧꯖꯤꯛ ꯇꯧꯒꯗꯣꯏꯅꯤ꯫ ꯑꯩꯗꯤ ꯅꯨꯃꯤꯗꯥꯡ ꯈꯨꯗꯤꯡꯒꯤ ꯇꯧꯋꯦꯕ, ꯗꯦ ꯇꯥꯏꯃꯤꯡꯗ ꯇꯧꯗꯦꯕ꯫ ꯃꯇꯝ ꯂꯩꯇꯕꯅꯤ꯫ ꯃꯇꯝ ꯂꯩꯇꯕꯒꯤ ꯃꯥꯔꯀꯦꯠꯇ ꯍꯜꯂꯛꯑꯒ ꯑꯩ ꯏꯔꯨꯖ ꯃꯥꯏꯊꯔꯒ ꯍꯧꯖꯤꯛ ꯃꯦꯝ ꯀ꯭ꯂꯥꯁ ꯂꯣꯏꯔꯒ ꯇꯧꯗꯣꯏꯅꯦꯕ ꯁꯤꯒꯤ ꯃꯃꯥꯡꯗ꯫ ꯑꯗꯨꯒ ꯑꯇꯩ ꯃꯇꯝꯗꯤ ꯑꯩ ꯑꯗꯨꯝ ꯍꯣꯠꯅꯕ ꯍꯣꯠꯅꯗꯤ ꯑꯗꯨꯝ ꯆꯣꯜꯂꯦ꯫ ꯑꯩ ꯆꯠꯂꯝꯗꯥꯏꯒꯤꯀꯣ ꯆꯣꯜꯂꯦ, ꯑꯗꯒꯤ ꯂꯝꯕꯤꯒꯤ ꯀꯩ ꯂꯣꯏ ꯑꯗꯨꯗ ꯉꯥꯛꯇꯅꯦ꯫ ꯑꯇꯩ ꯑꯃꯠꯇ ꯑꯩꯉꯣꯟꯗ ꯂꯩꯇꯦ꯫ ꯍꯣꯑꯣꯅꯣꯄꯣꯅꯣ ꯉꯥꯛꯇꯅꯦ ꯑꯩꯒꯤꯗꯤ꯫ ꯑꯗꯨꯅꯤ, ꯍꯣꯄꯣꯅꯣꯄꯣꯅꯣꯁꯤꯅ ꯈ꯭ꯋꯥꯏꯗꯒꯤ ꯃꯦꯖꯤꯀꯦꯜ ꯄꯥꯋꯔꯐꯨꯜꯅꯦꯕ꯫